ꯀꯪꯂꯩꯄꯥꯛꯀꯤ ꯃꯩꯔꯥꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯗꯣꯛꯇꯔ ꯌꯨꯝꯅꯥꯝ ꯁꯗꯥꯅꯟꯗꯕꯨ ꯍꯔꯥꯎ ꯇꯌꯥꯝꯅ ꯑꯣꯛꯈ꯭ꯔꯦ꯫ ꯚꯥꯔꯠꯀꯤ ꯑꯣꯏꯅ ꯄꯤꯕ ꯁꯪꯒꯤꯠ ꯅꯥꯇꯛ ꯑꯦꯀꯥꯗꯃꯤ ꯑꯦꯋꯥꯔꯗ 2022 ꯐꯪꯂꯛꯈ꯭ꯔꯕ ꯀꯪꯂꯩ ꯃꯥꯏꯝ ꯔꯦꯄꯔꯇꯣꯔꯤ ꯊꯤꯌꯦꯇꯔꯒꯤ ꯗꯥꯏꯔꯦꯛꯇꯔ ꯗꯣꯛꯇꯔ ꯌꯨꯝꯅꯥꯝ ꯁꯗꯥꯅꯟꯗꯕꯨ ꯇꯔꯥꯝꯅ ꯑꯣꯛꯄꯒꯤ ꯊꯧꯔꯝ ꯉꯁꯤ ꯊꯤꯌꯦꯇꯔ ꯑꯁꯤꯒꯤ ꯑꯥꯔꯇꯤꯁꯁꯤꯡꯅ ꯁꯤꯟꯗꯨꯅ ꯂꯪꯊꯕꯥꯜ ꯀꯨꯟꯖꯗ ꯂꯩꯕ ꯊꯤꯌꯦꯇꯔ ꯑꯁꯤꯒꯤ ꯍꯣꯜꯗ ꯄꯥꯡꯊꯣꯛꯈ꯭ꯔꯦ꯫ ꯄꯥꯡꯊꯣꯛꯈꯤꯕ ꯇꯔꯥꯝꯅ ꯑꯣꯛꯄꯒꯤ ꯊꯧꯔꯝꯒ ꯃꯔꯤ ꯂꯩꯅꯅ ꯁꯪꯒꯤꯠ ꯅꯥꯇꯛ ꯑꯦꯀꯥꯗꯃꯤ ꯑꯦꯋꯥꯔꯗ ꯗꯣꯛꯇꯔ ꯌꯨꯝꯅꯥꯝ ꯁꯗꯥꯅꯟꯗꯅ ꯍꯥꯏ, ꯑꯦꯋꯥꯔꯗ ꯑꯁꯤ ꯐꯪꯅꯕꯒꯤꯗꯃꯛ ꯚꯥꯔꯠꯀꯤ ꯑꯇꯣꯞꯄ ꯁ꯭ꯇꯦꯠꯁꯤꯡ, ꯃꯅꯤꯄꯨꯔꯗꯒꯤ ꯑꯃꯗꯤ ꯃꯍꯥꯛꯄꯨ ꯔꯤꯀꯃꯦꯟ ꯇꯧꯔꯛꯈꯤꯕꯁꯤꯡ ꯊꯥꯒꯠꯄ ꯐꯣꯡꯗꯣꯛꯈꯤ꯫ ꯚꯥꯔꯠꯀꯤ ꯄ꯭ꯔꯁꯤꯗꯦꯟꯠꯅ ꯄꯤꯕ ꯑꯦꯋꯥꯔꯗ ꯑꯁꯤ ꯃꯅꯤꯄꯨꯔꯒꯤ ꯑꯣꯏꯅ ꯃꯍꯥꯛꯅ ꯇꯔꯨꯛꯁꯨꯕꯅꯤ꯫ ꯑꯦꯋꯥꯔꯗ ꯑꯁꯤ ꯃꯅꯤꯄꯨꯔ ꯈꯛꯇꯗ ꯕꯦꯁ ꯇꯧꯔꯒ ꯄꯤꯕ ꯅꯠꯇꯦ꯫ ꯑꯣꯜ ꯏꯟꯗꯤꯌꯥꯒꯤ ꯑꯣꯏꯅ ꯂꯩꯔꯤꯕ ꯀꯜꯆꯔ ꯑꯃꯗꯤ ꯊꯤꯌꯦꯇꯔꯒꯤ ꯂꯝꯁꯤꯡꯗ ꯀꯝꯄꯤꯠ ꯇꯧꯔꯕ ꯃꯇꯨꯡ ꯄꯤꯔꯛꯄꯅꯤ꯫ ꯃꯍꯥꯛꯅ ꯍꯥꯏ, ꯑꯥꯔꯇꯤꯁꯁꯤꯡꯒꯤ ꯑꯦꯋꯥꯔꯗ ꯊꯥꯕꯗ ꯐꯪꯗ꯭ꯔꯦ ꯍꯥꯏꯅ ꯅꯤꯡꯍꯟꯅꯕ ꯇꯧꯕꯤꯒꯅꯨ꯫ ꯃꯇꯝꯕꯨ ꯌꯧꯔꯛꯂꯕꯗꯤ ꯁꯨꯡꯁꯣꯏ ꯁꯣꯏꯗꯅ ꯂꯥꯛꯀꯅꯤ꯫ NEP 2020ꯒꯤ ꯃꯇꯨꯡ ꯁꯦꯂꯦꯕꯁꯇ ꯃꯥꯏꯝꯒꯤ ꯍꯥꯞꯂꯛꯂꯦ꯫ ꯃꯔꯝ ꯑꯁꯤꯅ ꯑꯥꯔꯇꯤꯁꯁꯤꯡ ꯑꯣꯖꯥ ꯑꯣꯏꯕ ꯌꯥꯕꯒꯤ ꯈꯨꯗꯣꯡꯆꯥꯕꯁꯨ ꯐꯪꯂꯒꯅꯤ꯫ ꯃꯅꯤꯄꯨꯔ ꯑꯁꯤ ꯑꯥꯔꯠ ꯑꯦꯟ ꯀꯜꯆꯔ ꯑꯃꯗꯤ ꯁ꯭ꯄꯣꯔꯠꯀꯤ ꯂꯝꯗ ꯃꯥꯡꯖꯤꯜ ꯊꯥꯅ ꯆꯠꯇꯨꯅ ꯚꯥꯔꯠꯀꯤ ꯃꯥꯏ ꯄꯨꯔꯛꯄ ꯁ꯭ꯇꯦꯠ ꯑꯃ ꯑꯣꯏꯔꯒꯁꯨ, ꯁꯥꯟꯅꯔꯣꯏꯁꯤꯡꯅ ꯃꯦꯗꯜ ꯅꯠꯇ꯭ꯔꯒꯅ ꯑꯦꯋꯥꯔꯗ ꯐꯪꯂꯛꯄ ꯃꯇꯝꯗꯗꯤ ꯃꯈꯣꯏꯕꯨ ꯃꯤꯌꯥꯝ, ꯀ꯭ꯂꯕ ꯑꯃꯗꯤ ꯁꯪꯁꯊꯥꯟꯁꯤꯡ ꯑꯣꯛꯂꯤ꯫ ꯑꯗꯨꯕꯨ ꯑꯥꯔꯠ ꯑꯦꯟ ꯀꯜꯆꯔꯒꯤ ꯂꯝꯗ ꯑꯦꯋꯥꯔꯗ ꯐꯪꯗꯨꯅ ꯂꯥꯛꯄꯁꯤꯡꯗꯤ ꯑꯦꯋꯥꯔꯗ ꯑꯆꯧꯕ ꯄꯨꯔꯛꯂꯕꯁꯨ ꯑꯣꯛꯄꯤꯅꯕ ꯂꯩꯇꯕꯅ ꯑꯥꯔꯇꯤꯁꯁꯤꯡ ꯑꯗꯨꯅ ꯕꯦꯒ ꯁꯦꯒꯥꯏꯕ ꯑꯃꯒ ꯃꯔꯣꯝꯗꯣꯝ ꯌꯨꯝꯗ ꯍꯟꯅꯔꯛꯄ ꯉꯥꯛꯇꯅꯤ꯫ ꯑꯦꯋꯥꯔꯗ ꯑꯁꯤꯒꯤꯗꯃꯛ ꯔꯤꯀꯃꯦꯟ ꯇꯧꯕ ꯃꯇꯝꯗꯁꯨ ꯈꯪꯅ ꯆꯥꯟꯅꯕ ꯑꯃꯗꯤ ꯃꯤꯆꯪ ꯁꯪꯒꯗ ꯌꯦꯡꯂꯒ ꯇꯧꯕ, ꯑꯥꯔꯇꯤꯁ ꯑꯗꯨꯒꯤ ꯑꯁꯦꯡꯕ ꯃꯍꯩ ꯑꯃꯗꯤ ꯃꯒꯨꯟꯗ ꯇꯧꯗꯕ ꯀꯌꯥ ꯊꯦꯡꯅꯔꯤꯕ ꯑꯁꯤ ꯇꯧꯍꯟꯅꯤꯡꯗꯦ꯫ ꯂꯣꯏꯅꯅ ꯂꯩꯉꯥꯛꯅꯁꯨ ꯑꯥꯔꯠ ꯑꯦꯟ ꯀꯜꯆꯔꯒꯤ ꯂꯝꯗ ꯑꯦꯋꯥꯔꯗ ꯐꯪꯂꯛꯂꯕꯁꯤꯡ ꯑꯁꯤꯒꯤ ꯈꯟꯅꯕꯤꯗꯨꯅ ꯃꯐꯝ ꯆꯥꯕ ꯀꯝꯄ꯭ꯂꯦꯛꯁꯀꯨꯝꯕ ꯑꯃ ꯊꯝꯕꯤꯌꯨ꯫ ꯃꯥꯏꯝ ꯄ꯭ꯂꯦ ꯑꯁꯤꯅ ꯁꯨꯞꯅꯇꯒꯤ ꯃꯤꯌꯥꯝꯗ ꯏꯟꯇꯔꯇꯦꯟꯃꯦꯟ ꯄꯤꯕ ꯅꯠꯇꯦ, ꯁꯣꯁꯤꯌꯦꯜ ꯏꯁꯨ ꯀꯌꯥ ꯑꯃꯗꯤ ꯏꯟꯚꯥꯏꯔꯟꯃꯦꯟꯠꯅꯆꯤꯡꯕ ꯍꯤꯔꯝ ꯀꯌꯥꯗ ꯃꯤꯌꯥꯝꯗ ꯃꯦꯁꯦꯖ ꯄꯤꯔꯤꯕꯅꯤ ꯍꯥꯏꯈꯤ꯫ ꯑꯇꯣꯞꯄ ꯄꯥꯎ ꯑꯃꯅ, ꯃꯩꯅ ꯆꯥꯛꯈ꯭ꯔꯕ ꯈꯥ ꯁꯟꯖꯤꯟꯕꯝꯒꯤ ꯆꯟꯗ꯭ꯔꯃꯅꯤꯒꯤ ꯏꯃꯨꯡꯗ LMGꯅ ꯂꯨꯄꯥ 10,000 ꯇꯦꯡꯕꯥꯡꯈ꯭ꯔꯦ꯫ ꯂꯥꯏꯛ ꯃꯥꯏꯟꯗꯦꯗ ꯒ꯭ꯔꯨꯞ LMG ꯃꯅꯤꯄꯨꯔꯅ ꯂꯝꯗꯝ ꯑꯁꯤꯒꯤ ꯑꯋꯥ ꯑꯅꯥ ꯇꯥꯔꯕ ꯀꯌꯥꯗ ꯃꯤꯅꯨꯡꯁꯤꯒꯤ ꯇꯦꯡꯕꯥꯡ ꯄꯥꯡꯂꯛꯄꯒꯤ ꯁꯔꯨꯛ ꯑꯃ ꯑꯣꯏꯅ ꯉꯁꯤ ꯅꯝꯕꯣꯜ ꯀꯦꯟꯗ꯭ꯔꯒꯤ ꯃꯅꯨꯡ ꯆꯟꯕ ꯈꯥ ꯁꯟꯖꯤꯟꯕꯝ ꯃꯈꯥ ꯂꯩꯀꯥꯏꯗ ꯉꯥꯉꯣꯝ ꯆꯟꯗ꯭ꯔꯃꯅꯤ ꯁꯤꯡꯍ ꯑꯄꯣꯛꯄ NG ꯏꯕꯣꯇꯣꯟ ꯁꯤꯡꯍꯒꯤ ꯃꯃꯥꯡ ꯁꯪꯒꯣꯏ ꯑꯃꯗꯤ ꯃꯈꯥ ꯁꯪꯒꯣꯏ ꯃꯥꯔꯆ 7ꯀꯤ ꯅꯨꯃꯤꯗꯥꯡ ꯄꯨꯡ 10ꯔꯣꯝ ꯇꯥꯕꯗ ꯏꯂꯦꯛꯇ꯭ꯔꯤꯛ ꯁꯣꯔꯠ ꯁꯔꯀ꯭ꯌꯨꯠꯇꯒꯤ ꯍꯧꯔꯛꯄ ꯃꯩꯅ ꯃꯈꯥ ꯁꯪꯒꯣꯏꯗ ꯊꯝꯕ ꯑꯦꯛꯇꯤꯚꯥ ꯑꯃ, ꯕꯥꯏꯛ ꯑꯅꯤ ꯑꯃꯗꯤ ꯃꯈꯥ ꯁꯪꯒꯣꯏꯗ ꯂꯩꯕ ꯕꯣꯏꯂꯔ ꯀꯦꯖꯤ 1.5 ꯇꯥꯕ 200ꯔꯣꯝ ꯑꯃꯗꯤ ꯑꯇꯩ ꯄꯣꯠꯂꯝ ꯀꯌꯥꯁꯨ ꯃꯩꯅ ꯆꯥꯛꯇꯨꯅ ꯑꯃꯥꯡ ꯑꯇꯥ ꯊꯣꯛꯈ꯭ꯔꯦ꯫ ꯌꯨꯝꯒꯤ ꯁꯔꯨꯛ ꯈꯔꯁꯨ ꯃꯩꯅ ꯆꯥꯛꯈ꯭ꯔꯦ ꯍꯥꯏꯕ ꯄꯥꯎꯆꯦ ꯑꯁꯤꯗ ꯌꯧꯔꯛꯄ ꯊꯦꯡꯅꯕꯗꯒꯤ LMG ꯃꯅꯤꯄꯨꯔꯒꯤ ꯊꯧꯃꯤꯁꯤꯡꯅ ꯉꯁꯤ ꯈꯨꯗꯛꯀꯤ ꯑꯣꯏꯅ ꯂꯨꯄꯥ 10,000ꯒꯤ ꯃꯇꯦꯡ ꯏꯃꯨꯡ ꯑꯁꯤꯗ ꯄꯥꯡꯈ꯭ꯔꯦ ꯍꯥꯏꯔꯤ꯫ ꯉꯁꯤꯒꯤ ꯇꯦꯡꯕꯥꯡ ꯈꯣꯡꯆꯠ ꯑꯗꯨ LMG ꯃꯅꯤꯄꯨꯔꯒꯤ ꯄ꯭ꯔꯁꯤꯗꯦꯟꯠ L ꯀꯨꯟꯖꯦꯁꯣꯔ ꯁꯔꯃ ꯑꯃꯗꯤ ꯑꯦꯗꯚꯥꯏꯖꯔ ꯕꯣꯔꯗ ꯃꯦꯝꯕꯔ ꯄ꯭ꯔꯦꯝꯖꯤꯠ ꯂꯥꯏꯁ꯭ꯔꯝ ꯑꯅꯤꯅ ꯂꯨꯆꯤꯡꯈꯤ꯫ ꯂꯣꯏꯅꯅ ꯁꯦꯀ꯭ꯔꯦꯇꯔꯤ ꯑꯣꯖꯤꯠ, ꯄꯕ꯭ꯂꯤꯁꯤꯇꯤ ꯁꯦꯀ꯭ꯔꯦꯇꯔꯤ ꯔꯥꯀꯦꯁ ꯅꯥꯎꯔꯦꯝ ꯑꯃꯗꯤ ꯀꯨꯟꯖꯀꯦꯁꯣꯔ ꯃꯪꯁꯥꯇꯥꯕꯝ, ꯁꯨꯔꯦꯟꯗ꯭ꯔ ꯅꯤꯉꯣꯝꯕꯝ, ꯗꯣꯛꯇꯔ ꯏꯅꯥꯎꯕ ꯅꯣꯡꯃꯥꯏꯊꯦꯝ, ꯀꯥꯃꯦꯁꯣꯔ ꯊꯧꯗꯥꯝ, ꯕꯣꯏꯅꯥꯎ ꯃꯥꯏꯕꯝ, PK ꯍꯣꯏꯔꯪꯕꯝꯅꯆꯤꯡꯕ ꯃꯦꯝꯕꯔ ꯀꯌꯥꯁꯨ ꯁꯔꯨꯛ ꯌꯥꯈꯤ꯫ ꯑꯇꯣꯞꯄ ꯄꯥꯎ ꯑꯃꯅ, MDAꯅ ꯀꯥꯡꯂꯨꯞ ꯑꯅꯤꯒꯤ ꯂꯥꯟ ꯃꯅꯨꯡꯗ ꯊꯤꯕ ꯈꯪꯗꯅ ꯂꯩꯔꯤꯕ ꯇꯣꯝꯕꯒꯤ ꯏꯃꯨꯡ ꯃꯅꯨꯡꯗ ꯃꯇꯦꯡ ꯄꯥꯡꯈ꯭ꯔꯦ꯫ ꯃꯅꯤꯄꯨꯔꯗ ꯊꯣꯛꯂꯤꯕ ꯊꯥ 10 ꯍꯦꯜꯂꯛꯂꯕ ꯀꯥꯡꯂꯨꯞ ꯑꯅꯤꯒꯤ ꯏꯔꯥꯡ ꯑꯁꯤꯒꯤ ꯃꯅꯨꯡꯗ ꯂꯩꯇ ꯂꯥꯏꯔꯅ ꯃꯔꯝ ꯑꯣꯏꯔꯒ ꯒꯥꯔꯤꯒꯤ ꯄꯣꯠ ꯊꯥꯕ ꯆꯠꯈꯤꯕ, ꯍꯧꯖꯤꯛ ꯐꯥꯎꯕ ꯊꯤꯕ ꯈꯪꯗꯅ ꯂꯩꯔꯤꯕ ꯁꯦꯛꯃꯥꯏ ꯄꯔꯥꯎ ꯃꯃꯥꯡ ꯂꯩꯀꯥꯏꯗꯒꯤ ꯗ꯭ꯔꯥꯏꯚꯔ ꯇꯣꯏꯖꯝ ꯇꯣꯝꯕꯒꯤ ꯂꯩꯍꯧꯔꯤꯕ ꯃꯆꯥꯒꯤ ꯂꯥꯏꯔꯤꯛ ꯂꯥꯏꯁꯨ ꯇꯝꯕꯗ ꯆꯪꯒꯗꯕ ꯁ꯭ꯀꯨꯜ ꯌꯨꯅꯤꯐꯣꯔꯝ, ꯇꯦꯛꯁ ꯕꯨꯛ ꯌꯥꯎꯅ ꯁꯦꯜꯒꯤ ꯃꯇꯦꯡ ꯃꯅꯤꯄꯨꯔ ꯗ꯭ꯔꯥꯏꯚꯔꯁ ꯑꯦꯁꯣꯁꯤꯌꯦꯁꯟ, MDAꯅ ꯃꯇꯦꯡ ꯄꯥꯡꯈ꯭ꯔꯦ꯫ ꯇꯦꯡꯕꯥꯡ ꯄꯣꯠꯂꯝꯁꯤꯡ ꯑꯗꯨ MDAꯒꯤ ꯑꯦꯁꯤꯁꯇꯦꯟꯠ ꯁꯦꯀ꯭ꯔꯦꯇꯔꯤ ꯈꯨꯟꯗꯣꯡꯕꯝ ꯁꯪꯒꯤꯠꯆꯔꯟꯅ ꯂꯨꯆꯤꯡꯕ ꯃꯤꯍꯨꯠ ꯀꯥꯡꯕꯨ ꯑꯃꯅ ꯂꯩꯈꯤꯗ꯭ꯔꯕꯒꯤ ꯏꯃꯨꯡꯗ ꯆꯠꯇꯨꯅ ꯃꯇꯦꯡ ꯄꯥꯡꯈꯤ꯫ ꯂꯣꯏꯅꯅ ꯑꯉꯥꯡꯁꯤꯡꯒꯤ ꯂꯥꯏꯔꯤꯛ ꯂꯥꯏꯁꯨ ꯇꯝꯕꯒꯤ ꯊꯥꯒꯤ ꯁ꯭ꯀꯨꯜꯒꯤ ꯐꯤꯁꯨ ꯃꯇꯦꯡ ꯄꯥꯡꯂꯒꯅꯤ ꯍꯥꯏꯅ ꯐꯣꯡꯗꯣꯛꯈꯤ꯫ ꯃꯇꯦꯡ ꯄꯥꯡꯕ ꯑꯗꯨꯒꯤ ꯃꯇꯥꯡꯗ MDA assistant secretary ꯈꯨꯟꯗꯣꯡꯕꯝ ꯁꯪꯒꯤꯠꯆꯔꯟꯅ ꯐꯣꯡꯗꯣꯛꯈꯤꯕꯗ, ꯍꯥꯟꯅꯗꯒꯤ ꯗ꯭ꯔꯥꯏꯚꯔꯁꯤꯡꯅ ꯑꯋꯥ ꯑꯅꯥ ꯇꯥꯔꯛꯄꯗ ꯃꯇꯦꯡ ꯄꯥꯡꯗꯨꯅ ꯂꯥꯛꯄꯒꯤ ꯁꯔꯨꯛ ꯑꯃ ꯑꯣꯏꯅ ꯉꯁꯤꯒꯤ ꯃꯇꯦꯡ ꯑꯁꯤꯁꯨ ꯄꯥꯡꯕꯅꯤ꯫ ꯗ꯭ꯔꯥꯏꯚꯔꯁꯤꯡꯅ ꯑꯋꯥ ꯑꯅꯥ ꯇꯥꯔꯛꯄ ꯃꯇꯝꯗ MDAꯅ ꯃꯈꯥ ꯇꯥꯅ ꯃꯇꯦꯡ ꯄꯥꯡꯈꯤꯒꯅꯤ꯫ ꯂꯣꯏꯅꯅ ꯗ꯭ꯔꯥꯏꯚꯔꯁꯤꯡꯅ ꯑꯋꯥ ꯑꯅꯥ ꯇꯥꯔꯛꯄ ꯃꯇꯝꯗ MDA ꯅꯠꯇ꯭ꯔꯒ ꯑꯦꯁꯣꯁꯤꯌꯦꯁꯟꯒꯤ ꯃꯦꯝꯕꯔꯁꯤꯡꯗ ꯄꯥꯎ ꯄꯤꯕꯤꯔꯛꯎ꯫ ꯑꯦꯁꯣꯁꯤꯌꯦꯁꯟꯒꯤ ꯃꯥꯏꯀꯩꯗꯒꯤ ꯑꯉꯝꯕ ꯃꯇꯦꯡ ꯄꯥꯡꯅꯕ ꯁꯦꯝ ꯁꯥꯗꯨꯅ ꯂꯩ꯫ ꯑꯦꯁꯣꯁꯤꯌꯦꯁꯟ ꯑꯁꯤ ꯗ꯭ꯔꯥꯏꯚꯔꯁꯤꯡꯅ ꯑꯋꯥ ꯑꯅꯥ ꯇꯥꯔꯛꯄ ꯃꯇꯝꯗ ꯇꯦꯡꯕꯥꯡꯅꯕꯒꯤꯗꯃꯛ ꯂꯩꯔꯤꯕꯅꯤ ꯍꯥꯏꯕꯁꯤ ꯀꯥꯎꯕꯤꯒꯅꯨ ꯍꯥꯏꯈꯤ꯫ ꯑꯃꯔꯣꯝꯗ, ꯍꯧꯖꯤꯛ ꯐꯥꯎꯕ ꯊꯤꯕ ꯈꯪꯗꯅ ꯂꯩꯔꯤꯕ ꯗ꯭ꯔꯥꯏꯚꯔ ꯇꯣꯝꯕꯒꯤ ꯂꯣꯏꯅꯕꯤ ꯏꯆꯟꯅ ꯑꯦꯁꯣꯁꯤꯌꯦꯁꯟ ꯑꯁꯤꯅ ꯃꯈꯣꯏꯒꯤ ꯑꯋꯥꯕ ꯎꯕꯤꯗꯨꯅ ꯃꯇꯦꯡ ꯄꯥꯡꯕꯤꯔꯛꯄ ꯑꯁꯤ ꯊꯃꯣꯏ ꯁꯦꯡꯅ ꯅꯨꯡꯉꯥꯏꯕ ꯐꯥꯎꯏ ꯍꯥꯏꯅ ꯐꯣꯡꯗꯣꯛꯈꯤ꯫ ꯂꯣꯏꯅꯅ ꯏꯃꯥ ꯏꯆꯥꯒꯤ ꯑꯋꯥꯕꯁꯤ ꯎꯕꯤꯗꯨꯅ ꯂꯩꯕꯥꯛ ꯑꯁꯤꯗ ꯂꯩꯔꯤꯕ ꯃꯤꯌꯥꯝꯅꯁꯨ ꯑꯩꯈꯣꯏꯕꯨ ꯇꯨꯡ ꯀꯣꯏꯅ ꯍꯤꯡꯕ ꯉꯝꯅꯕ ꯃꯇꯦꯡ ꯄꯥꯡꯕꯤꯌꯨ ꯍꯥꯏꯈꯤ꯫ ꯃꯍꯥꯛꯀꯤ ꯃꯄꯨꯔꯣꯏꯕ ꯂꯩꯇ ꯂꯥꯏꯔꯅ ꯃꯔꯝ ꯑꯣꯏꯗꯨꯅ ꯁꯦꯜ ꯇꯥꯟꯕ ꯆꯠꯈꯤꯕꯗꯒꯤ ꯉꯁꯤ ꯐꯥꯎꯕ ꯊꯤꯕ ꯈꯪꯗꯅ ꯂꯩꯔꯤ ꯍꯥꯏꯅ ꯐꯣꯡꯗꯣꯛꯈꯤ꯫ ꯃꯈꯥ ꯆꯠꯊꯔꯛꯄꯅ ꯀꯪꯂꯥ ꯄꯥꯎꯗꯒꯤ ꯑꯇꯣꯞꯄ ꯃꯔꯨꯑꯣꯏꯕ ꯄꯥꯎ ꯈꯔꯅ, ꯂꯝꯂꯥꯏꯗ ꯅꯦꯁꯅꯦꯜ ꯒ꯭ꯌꯥꯁ ꯐꯨꯠꯕꯣꯜ ꯒ꯭ꯔꯥꯎꯟ ꯁꯥꯅꯕ ꯋꯥꯔꯦꯞ ꯌꯨꯝ ꯇꯝꯈ꯭ꯔꯦ꯫ ꯂꯩꯕꯥꯛ ꯊꯨꯒꯥꯏꯅꯕ ꯍꯣꯠꯅꯔꯤꯕꯁꯤꯡꯗ ꯀꯩꯗꯧꯅꯨꯡꯗ ꯁꯔꯦꯟꯗꯔ ꯇꯧꯔꯣꯏ, ꯆꯤꯐ ꯃꯤꯅꯤꯁꯇꯔ꯫ ꯀꯪꯂꯥ ꯄꯥꯎꯗꯒꯤ, ꯂꯥꯟ ꯍꯧꯔꯛꯄ ꯃꯇꯝꯗ ꯃꯩꯇꯩ ꯑꯃꯠꯇ ꯅꯣꯡꯃꯩ ꯄꯥꯏꯔꯒ ꯊꯣꯛꯂꯛꯈꯤꯕ ꯅꯠꯇꯦ꯫ ꯎꯇꯨꯞ ꯋꯥꯇꯨꯞ ꯄꯥꯏꯗꯨꯅ ꯃꯔꯝꯗꯝ ꯀꯟꯅꯅꯕ ꯊꯣꯛꯈꯤꯕ ꯉꯥꯛꯇꯅꯤ꯫ ꯈꯨꯜ ꯉꯥꯛꯄꯁꯤꯡ ꯑꯗꯨꯒꯤꯗꯃꯛꯇ ꯃꯇꯝ ꯄꯨꯝꯅꯃꯛꯇ ꯆꯤꯡꯒꯨꯝ ꯂꯦꯞꯀꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ Youth Affairs and Sport Department, Manipur Police, Housing Corporation ꯑꯅꯤꯒꯤ ꯃꯈꯥꯗ ꯂꯝꯂꯥꯏ ꯀꯦꯟꯗ꯭ꯔꯗ ꯀ꯭ꯔꯣꯔ 8 ꯂꯥꯈ 53 ꯆꯪꯅ ꯅꯧꯅ ꯁꯥꯒꯗꯕ ꯅꯦꯆꯔꯦꯜ ꯒ꯭ꯔꯥꯁꯀꯤ ꯑꯣꯏꯕ ꯐꯨꯠꯕꯣꯜ ꯒ꯭ꯔꯥꯎꯟ ꯑꯃ ꯁꯥꯅꯕ ꯋꯥꯔꯦꯞ ꯌꯨꯝ ꯇꯝꯕꯒꯤ ꯊꯧꯔꯝꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯕꯁꯤ ꯀꯅꯥꯅ ꯍꯥꯏ? ꯏꯟꯗꯤꯖꯤꯅꯁ ꯄꯤꯄꯜꯅ ꯍꯥꯏ꯫ ꯊꯨꯒꯥꯏꯅꯕ ꯍꯣꯠꯅꯕꯅ ꯀꯅꯥꯅꯣ ꯍꯥꯏꯕꯗꯨ ꯑꯩꯈꯣꯏ ꯈꯪꯃꯤꯟꯅꯕ ꯇꯥꯏ꯫ ꯊꯨꯒꯥꯏꯅꯕ ꯍꯣꯠꯅꯔꯤꯕꯁꯤꯡ ꯑꯗꯨꯗ ꯑꯩꯈꯣꯏꯅ ꯂꯥꯟ ꯄꯥꯝꯗ꯭ꯔꯦ ꯍꯥꯏꯅ ꯁꯔꯦꯟꯗꯔ ꯇꯧꯒꯗ꯭ꯔꯥ? ꯑꯩꯗꯤ ꯇꯧꯔꯣꯏ꯫ ꯔꯦꯂꯤ ꯑꯃ ꯑꯁꯨꯝꯅ ꯑꯩꯈꯣꯏꯅ ꯑꯦꯇꯦꯛ ꯇꯧꯔꯛꯀꯅꯤ ꯍꯥꯏꯕꯁꯤ ꯃꯪꯅꯤ ꯈꯜꯂꯨꯗꯦ꯫ ꯑꯗꯨꯕꯨ ꯈꯪꯍꯧꯗꯅ ꯍꯧꯔꯛꯄꯅꯤꯅ ꯃꯗꯨ ꯉꯥꯛꯅꯕ ꯍꯣꯠꯅꯕꯗ ꯁꯦꯀ꯭ꯌꯨꯔꯤꯇꯤ ꯐꯣꯔꯁꯦꯁ ꯀꯣꯟꯅꯗꯕ ꯑꯃꯗꯤ ꯃꯥꯏꯀꯩ ꯃꯔꯤ ꯃꯉꯥꯗꯒꯤ ꯍꯧꯔꯛꯈꯤꯕꯅꯤꯅ ꯃꯗꯨꯕꯨ ꯉꯥꯛꯅꯕ ꯍꯣꯠꯅꯕꯗ ꯑꯋꯥꯕ ꯑꯣꯏꯈꯤꯕꯅꯤ꯫ ꯄꯣꯂꯤꯇꯤꯀꯦꯜ ꯄꯥꯔꯇꯤ ꯈꯔꯅ ꯏꯔꯥꯡ ꯑꯁꯤꯒꯤ ꯃꯇꯥꯡꯗ ꯏꯟꯗꯤꯌꯥꯒꯤ ꯄ꯭ꯔꯥꯏꯝ ꯃꯤꯅꯤꯁꯇꯔꯅ ꯋꯥ ꯑꯃꯠꯇ ꯉꯥꯡꯗꯦ ꯍꯥꯏꯔꯤꯕꯁꯤ ꯃꯃꯥꯡꯗ ꯃꯅꯤꯄꯨꯔꯗ ꯊꯣꯛꯈꯤꯕ ꯀꯨꯀꯤ ꯄꯥꯏꯇꯦ ꯍꯥꯠꯅꯕ ꯑꯃꯗꯤ ꯆꯨꯔꯆꯥꯟꯄꯨꯔꯗ ꯃꯤꯑꯣꯏ ꯃꯥꯄꯟ ꯁꯤꯈꯤꯕ ꯑꯗꯨꯗ ꯀꯔꯝꯕ ꯄ꯭ꯔꯥꯏꯝ ꯃꯤꯅꯤꯁꯇꯔꯅ ꯋꯥꯐꯝ ꯑꯃꯠꯇ ꯐꯣꯡꯗꯣꯛꯈꯤꯕ ꯊꯦꯡꯅꯈ꯭ꯔꯕꯒꯦ? ꯍꯧꯖꯤꯛꯇꯤ ꯁ꯭ꯇꯦꯠ ꯑꯃꯗꯤ ꯁꯦꯟꯇ꯭ꯔꯦꯜ ꯐꯣꯔꯁꯁꯤꯡ ꯃꯐꯝ ꯆꯥꯅ ꯊꯝꯕ ꯉꯝꯂꯦ꯫ ꯀꯔꯤꯁꯨ ꯃꯤꯄꯥꯏꯅꯤꯡꯉꯥꯏ ꯑꯣꯏꯗ꯭ꯔꯦ꯫ ꯂꯝꯕꯤꯗ ꯊꯣꯛꯇꯨꯅ ꯂꯝꯕꯤꯗ ꯆꯠꯂꯤꯕꯁꯤꯡꯗꯒꯤ ꯁꯦꯜ ꯈꯥꯏꯔꯒ ꯂꯥꯟ ꯊꯦꯡꯅꯒꯗꯕ ꯅꯠꯇꯦ꯫ ꯀꯔꯤꯒꯨꯝꯕ ꯑꯋꯥꯠ ꯑꯄꯥ ꯂꯩꯔꯕꯁꯨ ꯆꯤꯐ ꯃꯤꯅꯤꯁꯇꯔ ꯏꯁꯥꯗ ꯍꯛꯊꯦꯡꯅꯅ ꯄꯥꯎ ꯈꯪꯍꯟꯕꯤꯔꯛꯎ, ꯃꯇꯦꯡ ꯄꯥꯡꯒꯅꯤ ꯍꯥꯏꯅꯁꯨ ꯐꯣꯡꯗꯣꯛꯈꯤ꯫ ꯉꯁꯤꯒꯤ ꯊꯧꯔꯝ ꯑꯗꯨꯗ ꯃꯤꯅꯤꯁꯇꯔ ꯕꯤꯁ꯭ꯋꯖꯤꯠ, ꯃꯤꯅꯤꯁꯇꯔ ꯑꯋꯥꯡꯕꯧ ꯅ꯭ꯌꯨꯃꯥꯏ, ꯃꯤꯅꯤꯁꯇꯔ ꯈꯥꯁꯤꯝ ꯕꯥꯁꯨꯝ, ꯃꯤꯅꯤꯁꯇꯔ ꯁꯨꯁꯤꯟꯗ꯭ꯔꯣ, MLA Ibomcha, MLA ꯀꯦꯕꯅꯆꯤꯡꯕ ꯀꯌꯥꯁꯨ ꯁꯔꯨꯛ ꯌꯥꯈꯤ꯫ ꯃꯈꯥ ꯆꯠꯊꯔꯛꯄ ꯑꯣꯏꯅ ꯉꯁꯤꯒꯤ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯒꯦ꯫ ꯏꯆꯥꯒꯤ ꯏꯄꯨꯔꯣꯏꯕꯒꯤ ꯁꯔꯨ ꯃꯆꯦꯠ ꯑꯃꯠꯇ ꯄꯤꯅꯕꯤꯌꯨ ꯍꯥꯏꯕ ꯇꯦꯡꯊꯥꯈꯣꯛ꯫ ꯂꯥꯜꯅꯁꯨ ꯂꯣꯏꯈꯝ ꯅꯥꯏꯗꯅ ꯆꯠꯊꯔꯤ꯫ ꯀꯨꯀꯤꯁꯤꯡꯅ ꯃꯃꯥꯡ ꯆꯍꯤ ꯏꯪ 2023ꯒꯤ ꯃꯦ 3ꯗꯒꯤ ꯈꯪꯍꯧꯗꯅ ꯃꯤꯇꯩ ꯃꯤꯌꯥꯝꯅ ꯂꯥꯟꯗꯥꯔꯛꯈꯤꯕ ꯑꯀꯤ ꯇꯨꯖꯨꯡꯂꯕ ꯊꯧꯗꯣꯛ ꯑꯗꯨꯗꯒꯤ ꯃꯅꯤꯄꯨꯔ ꯃꯩ ꯍꯧꯗꯨꯅ ꯆꯥꯛꯂꯛꯈꯤꯕ ꯑꯗꯨ ꯊꯥ 11 ꯐꯥꯖꯤꯜꯂꯛꯂꯤ꯫ ꯀꯨꯀꯤ ꯑꯃꯁꯨꯡ ꯃꯤꯇꯩ ꯑꯅꯤꯒꯤ ꯃꯔꯛꯇ ꯈꯨꯠꯂꯥꯏꯒꯤ ꯃꯨꯛꯅꯕ ꯑꯥꯔꯝ ꯀꯟꯐ꯭ꯂꯤꯛꯀꯤ ꯊꯧꯗꯣꯛ ꯑꯁꯤ ꯆꯤꯟ ꯀꯨꯀꯤ ꯅꯥꯔꯀꯣ ꯇꯦꯔꯣꯔꯤꯁꯁꯤꯡꯅ ꯃꯩꯔꯤ ꯆꯨꯈꯠꯂꯛꯈꯤꯕꯅꯤ ꯍꯥꯏꯕꯁꯤ ꯃꯥꯂꯦꯝꯒꯤ ꯃꯤꯌꯥꯝ ꯄꯨꯝꯅꯃꯛꯅ ꯈꯪꯅꯔꯕ ꯋꯥꯐꯝꯅꯤ꯫ ꯊꯧꯗꯣꯛ ꯑꯁꯤꯒꯤ ꯃꯇꯥꯡꯗ ꯆꯤꯟ ꯀꯨꯀꯤ ꯖꯧ ꯇꯦꯔꯣꯔꯤꯁꯁꯤꯡꯒꯤ ꯃꯥꯏꯀꯩꯗꯒꯤ ꯃꯤꯇꯩꯁꯤꯡꯅ ꯃꯈꯣꯏꯒꯤ ꯃꯊꯛꯇ ꯂꯥꯟꯗꯥꯗꯨꯅ ꯍꯥꯠꯄ ꯇꯨꯞꯄ ꯑꯃꯗꯤ ꯌꯨꯝ ꯃꯩ ꯊꯥꯗꯨꯅ ꯃꯈꯣꯏꯕꯨ ꯑꯣꯠꯄꯤ ꯅꯩꯕꯤꯔꯦ ꯍꯥꯏꯕ ꯑꯔꯥꯟꯕ ꯄꯥꯎ ꯁꯣꯁꯤꯌꯦꯜ ꯃꯤꯗꯤꯌꯥꯗ ꯁꯟꯗꯣꯛꯇꯨꯅ ꯃꯤꯇꯩꯁꯤꯡꯕꯨ ꯂꯩꯕꯥꯛ ꯑꯁꯤꯗꯒꯤꯗ ꯅꯠꯇꯅ ꯃꯥꯂꯦꯝꯒꯤ ꯃꯤꯌꯥꯝꯗ ꯂꯥꯟꯅ ꯂꯧꯍꯜꯂꯝꯈꯤꯕ ꯑꯗꯨ ꯍꯧꯖꯤꯛꯇꯤ ꯑꯆꯨꯝꯕ ꯑꯗꯨ ꯈꯪꯂꯛꯈꯤꯕꯗꯒꯤ ꯀꯨꯀꯤꯁꯤꯡ ꯈ꯭ꯋꯥꯏꯗꯒꯤ ꯃꯆꯤꯟ ꯊꯤꯕ ꯗ꯭ꯔꯒ ꯀꯔꯕꯥꯔ ꯑꯃꯗꯤ ꯄꯣꯄꯤ ꯊꯥꯗꯨꯅ ꯃꯤꯌꯥꯝꯕꯨ ꯗ꯭ꯔꯒꯀꯤ ꯃꯅꯥꯏ ꯑꯣꯏꯍꯟꯅꯅꯕ ꯂꯤꯁꯥꯡꯁꯤꯠꯅ ꯆꯠꯊꯔꯛꯈꯤꯕ ꯑꯔꯥꯟꯕ ꯊꯧꯑꯣꯡꯁꯤꯡ ꯑꯗꯨ ꯈꯪꯕ ꯅꯣꯡꯃ ꯅꯣꯡꯃꯒꯤ ꯍꯦꯟꯒꯠꯂꯛꯂꯤ꯫ ꯀꯨꯀꯤꯁꯤꯡ ꯑꯁꯤ ꯍꯧꯔꯛꯐꯝ ꯈꯪꯗꯕ, ꯑꯇꯣꯞꯄ ꯌꯨꯝꯐꯝ ꯂꯩꯇꯕ, ꯌꯨꯝꯍꯣꯡ ꯇꯣꯏꯕ ꯗ꯭ꯔꯒ ꯀꯔꯕꯥꯔꯅ ꯃꯔꯨꯑꯣꯏꯕ ꯁꯤꯟꯐꯝ ꯑꯣꯏꯕꯅꯤ ꯍꯥꯏꯕꯁꯤ ꯍꯦꯟꯅ ꯃꯌꯦꯛ ꯁꯦꯡꯂꯛꯈꯤꯕꯗꯒꯤ ꯃꯈꯣꯏꯒꯤ ꯑꯔꯥꯟꯕ ꯄ꯭ꯔꯣꯄꯦꯒꯟꯗꯥꯗ ꯊꯥꯖꯔꯝꯕ ꯄꯨꯝꯅꯃꯛ ꯑꯆꯨꯝꯕ ꯈꯪꯂꯛꯄꯗꯒꯤ ꯃꯈꯣꯏꯗ ꯑꯣꯏꯅ ꯑꯣꯟꯁꯤꯟꯅꯔꯛꯈꯤꯕꯗꯒꯤ ꯃꯈꯣꯏꯒꯤ ꯈꯣꯡꯗꯥꯐꯝ ꯂꯩꯔꯛꯇꯕꯒꯤ ꯑꯋꯥꯕ ꯃꯥꯌꯣꯛꯅꯕ ꯍꯧꯔꯦ꯫ ꯂꯥꯜ ꯑꯁꯤꯗ ꯄꯨꯟꯅ ꯃꯤꯑꯣꯏ 219ꯒꯤ ꯄꯨꯟꯁꯤ ꯈꯪꯉꯨꯊꯛꯇ ꯄꯤꯈꯝꯅꯈ꯭ꯔꯦ꯫ ꯃꯤꯑꯣꯏ 80ꯔꯣꯝ ꯊꯤꯕ ꯈꯪꯗꯅ ꯃꯥꯡꯈ꯭ꯔꯦ꯫ ꯀꯨꯀꯤꯁꯤꯡꯅ ꯐꯥꯈ꯭ꯔꯕ, ꯇꯝꯊꯤꯅ ꯍꯥꯠꯇꯣꯛꯄꯤꯈꯤꯕꯗꯒꯤ ꯃꯁꯥ ꯊꯤꯕ ꯈꯪꯗꯅ ꯂꯩꯔꯤꯕ ꯚꯤꯛꯇꯤꯝ ꯐꯦꯃꯤꯂꯤ ꯃꯩꯇꯩꯁꯤꯡꯅ ꯂꯩꯉꯥꯛꯇ ꯃꯈꯣꯏꯒꯤ ꯃꯥꯡꯈ꯭ꯔꯕ ꯃꯄꯨꯔꯣꯏꯕ ꯃꯆꯥ ꯃꯁꯨꯁꯤꯡꯒꯤ ꯁꯔꯨ ꯃꯆꯦꯠ ꯑꯃꯠꯇ ꯑꯣꯏꯔꯕꯁꯨ ꯄꯤꯅꯕꯤꯌꯨ꯫ ꯑꯩꯈꯣꯏ ꯀꯔꯤꯃꯠꯇ ꯄꯥꯝꯖꯗꯦ, ꯌꯥꯝꯅ ꯋꯥꯔꯦ꯫ ꯄꯥꯡꯒꯣꯛꯅ ꯃꯍꯨꯠ ꯁꯤꯜꯂꯒ ꯄꯣꯠꯂꯣꯏꯕ ꯄꯥꯝꯗꯦ ꯍꯥꯏꯕꯒꯤ ꯇꯦꯡꯊꯥꯈꯣꯜꯅ ꯃꯤꯌꯥꯝ ꯄꯨꯝꯅꯃꯛꯀꯤ ꯊꯃꯣꯏ ꯀꯥꯏꯍꯜꯂꯤ꯫ ꯂꯩꯉꯥꯛꯅ ꯍꯤꯡꯁꯥ ꯌꯥꯏꯇꯝꯕ ꯂꯝꯍꯦꯟ ꯇꯨꯍꯦꯟꯕꯁꯤꯡꯅ ꯃꯁꯥ ꯐꯪꯍꯟꯗꯅ ꯃꯥꯡꯍꯟꯈ꯭ꯔꯕ ꯃꯤꯑꯣꯏꯁꯤꯡꯒꯤ ꯂꯪꯂꯥ ꯂꯪꯖꯤꯟ ꯍꯧꯖꯤꯛ ꯐꯥꯎꯕ ꯄꯨꯊꯣꯛꯄ ꯉꯝꯗꯕ ꯑꯁꯤꯅ ꯃꯔꯝ ꯑꯣꯏꯔꯒ ꯂꯥꯟꯒꯤ ꯃꯩꯔꯥ ꯏꯔꯥꯏ ꯂꯥꯏꯅ ꯃꯨꯊꯠꯍꯟꯕ ꯉꯝꯗꯅꯕꯒꯤ ꯃꯔꯝ ꯑꯣꯏꯔꯛꯂꯤ꯫ ꯂꯩꯉꯥꯛꯅ ꯆꯦꯟꯅꯕ ꯃꯤꯑꯣꯏꯁꯤꯡꯒꯤ ꯃꯔꯛꯇꯒꯤ ꯃꯤꯑꯣꯏ ꯈꯔ ꯐꯒꯠꯈ꯭ꯔꯕꯁꯨ ꯃꯈꯣꯏꯅ ꯃꯥꯡꯍꯟꯈ꯭ꯔꯕ ꯃꯤꯑꯣꯏꯁꯤꯡ ꯑꯗꯨꯒꯤ ꯃꯁꯥ ꯅꯠꯇ꯭ꯔꯒꯅ ꯁꯔꯨ ꯃꯆꯦꯠ ꯑꯃ ꯐꯥꯎꯕ ꯄꯨꯊꯣꯛꯄ ꯉꯝꯗꯕ ꯑꯁꯤꯅ ꯐꯒꯠꯈꯤꯕ ꯃꯤꯑꯣꯏꯁꯤꯡ ꯑꯗꯨ ꯃꯤꯌꯥꯝꯒꯤ ꯏꯔꯥꯡ ꯅꯦꯝꯊꯅꯕ ꯍꯩꯁꯤꯡꯅ ꯆꯠꯊꯔꯛꯄ ꯗ꯭ꯔꯃꯥ ꯑꯣꯏꯒꯗꯧꯔꯤꯕ꯭ꯔꯥ ꯍꯥꯏꯕ ꯂꯥꯡꯇꯛꯅꯕ ꯋꯥꯍꯪ ꯂꯩꯇꯕ ꯅꯠꯇꯦ꯫ ꯂꯩꯉꯥꯛꯅ ꯃꯤꯍꯥꯠꯄ ꯑꯃꯗꯤ ꯃꯥꯡꯍꯟꯈ꯭ꯔꯦ ꯍꯥꯏꯕꯒꯤ ꯃꯔꯥꯜꯗ ꯐꯒꯠꯈꯤꯕ ꯀ꯭ꯔꯤꯃꯤꯅꯦꯜꯁꯤꯡ ꯑꯗꯨꯅ ꯆꯠꯊꯕ ꯀ꯭ꯔꯥꯏꯝꯁꯤꯡ ꯑꯗꯨꯒꯤ ꯆꯞ ꯆꯥꯕ ꯈꯨꯗꯝ ꯆꯥꯡꯗꯝ, ꯏꯚꯤꯗꯦꯟꯁ ꯄꯨꯊꯣꯛꯄ ꯉꯝꯗ꯭ꯔꯕꯗꯤ ꯃꯈꯣꯏꯒꯤ ꯃꯊꯛꯇ ꯂꯧꯈꯠꯈꯤꯕ ꯀꯦꯁꯁꯤꯡ ꯑꯗꯨ ꯃꯤꯑꯣꯏꯕꯒꯤ ꯍꯛꯇ ꯁꯤꯡꯅꯕ ꯑꯃꯗꯤ ꯃꯈꯣꯏꯕꯨ ꯃꯤꯌꯥꯝꯗ ꯂꯥꯟꯅ ꯎꯍꯟꯕꯒꯤꯗꯃꯛ ꯂꯩꯉꯥꯛꯀꯤ ꯃꯊꯛꯇ ꯂꯣꯒꯤ ꯑꯣꯏꯕ ꯊꯕꯛ ꯂꯧꯈꯠꯂꯣꯏ ꯍꯥꯏꯅꯤꯡꯉꯥꯏ ꯂꯩꯇꯦ꯫ ꯃꯄꯨꯔꯣꯏꯕ, ꯃꯆꯥ ꯑꯃꯗꯤ ꯂꯣꯏꯅꯕꯤ ꯅꯨꯄꯤ ꯀꯥꯏꯅꯈ꯭ꯔꯕꯁꯤꯡꯒꯤ ꯇꯦꯡꯊꯥꯈꯣꯜꯗ ꯍꯤꯡꯁꯥ ꯌꯥꯏꯇꯝꯕꯒꯤ ꯃꯆꯠ ꯄꯨꯕ ꯂꯝꯍꯦꯟ ꯇꯨꯍꯦꯟꯕ ꯆꯤꯟ ꯀꯨꯀꯤ ꯇꯦꯔꯣꯔꯤꯁꯠꯁꯤꯡꯅ ꯂꯝꯗꯝ ꯑꯁꯤꯗ ꯂꯥꯟꯗꯥꯔꯛꯂꯤꯕ ꯑꯁꯤ ꯀꯔꯝꯕ ꯃꯇꯝꯗ ꯋꯥꯔꯣꯏꯁꯤꯟ ꯄꯨꯔꯛꯀꯗꯧꯔꯤꯕꯒꯦ ꯍꯥꯏꯕ ꯋꯥꯍꯪꯒ ꯂꯣꯏꯅꯅ ꯊꯤꯕ ꯈꯪꯗꯅ ꯂꯩꯔꯤꯕꯁꯤꯡꯒꯤ ꯁꯔꯨ ꯃꯆꯦꯠ ꯑꯃꯠꯇ ꯑꯣꯏꯔꯕꯁꯨ ꯐꯪꯍꯜꯂꯨ, ꯑꯩꯈꯣꯏ ꯀꯔꯤꯃꯠꯇ ꯄꯥꯝꯖꯗꯦ ꯍꯥꯏꯕꯒꯤ ꯈꯣꯜꯂꯥꯎꯁꯤꯡ ꯑꯁꯤ ꯂꯥꯏꯅ ꯂꯧꯕ ꯌꯥꯔꯣꯏ꯫ ꯂꯣꯏꯅꯅ ꯂꯥꯟꯗꯥꯔꯛꯂꯤꯕꯁꯤꯡ ꯂꯝꯗꯝ ꯑꯁꯤꯗꯒꯤ ꯃꯔꯨ ꯐꯨꯡꯅ ꯇꯥꯟꯊꯣꯛꯈꯣ, ꯅꯠꯇ꯭ꯔꯒꯅ ꯅꯣꯡꯃꯩ ꯀꯥꯞꯄ ꯂꯦꯞꯍꯟꯗꯨꯅ ꯃꯤꯌꯥꯝꯒꯤ ꯄꯨꯟꯁꯤ ꯃꯍꯧꯁꯥꯒꯨꯝꯅ ꯇꯪꯗꯨ ꯂꯩꯇꯥꯅ ꯂꯩꯖꯒꯦ ꯍꯥꯏꯕꯁꯤꯗ ꯏꯟꯗꯤꯌꯟ ꯃꯄꯨꯡꯂꯝꯗ ꯂꯩꯉꯥꯛꯂꯣꯟꯒꯤ ꯊꯧꯒꯥꯏ ꯄꯥꯡꯂꯤꯕ BJPꯒꯤ ꯅꯔꯦꯟꯗ꯭ꯔ ꯃꯣꯗꯤꯅ ꯂꯨꯆꯤꯡꯕ NDA ꯑꯃꯗꯤ ꯁ꯭ꯇꯦꯠ ꯑꯁꯤꯗ ꯂꯩꯉꯥꯛꯂꯣꯟꯒꯤ ꯆꯨꯞꯂꯤ ꯄꯥꯏꯔꯤꯕ BJPꯒꯤ N ꯕꯤꯔꯦꯟꯅ ꯂꯨꯆꯤꯡꯕ ꯂꯩꯉꯥꯛꯅ ꯋꯥꯔꯣꯏꯁꯤꯟ ꯄꯨꯔꯛꯄ ꯉꯝꯗꯅ ꯂꯩꯔꯛꯈꯤꯕ ꯊꯥ 11 ꯃꯄꯨꯡ ꯐꯥꯖꯤꯜꯂꯛꯂꯕ ꯐꯥꯎꯕ ꯄ꯭ꯔꯥꯏꯝ ꯃꯤꯅꯤꯁꯇꯔ, ꯍꯣꯝ ꯃꯤꯅꯤꯁꯇꯔ ꯑꯃꯁꯨꯡ ꯗꯤꯐꯦꯟꯁ ꯃꯤꯅꯤꯁꯇꯔꯒꯤ ꯃꯥꯏꯀꯩꯗꯒꯤ ꯂꯩꯕꯥꯛꯀꯤ ꯃꯊꯛꯇ ꯂꯥꯟꯗꯥꯔꯛꯂꯤꯕ ꯐꯣꯔꯦꯅꯔ ꯃꯥꯏꯒ꯭ꯔꯦꯟꯠꯁꯤꯡꯕꯨ ꯂꯥꯛꯁꯤꯟꯅꯅꯕ ꯍꯣꯠꯅꯗꯕ ꯑꯁꯤꯒꯤ ꯅꯨꯡꯒꯤ ꯑꯣꯏꯕ ꯑꯔꯣꯟꯕ ꯑꯦꯖꯦꯟꯗꯥ ꯀꯔꯤ ꯂꯩꯕꯒꯤꯅꯣ ꯍꯥꯏꯕꯗꯨ ꯈꯪꯍꯟꯐꯝ ꯊꯣꯛꯏ꯫ ꯏꯟꯗꯤꯌꯟ ꯂꯩꯉꯥꯛꯅ ꯃꯔꯩꯕꯥꯛꯀꯤ ꯃꯊꯛꯇ ꯂꯥꯟꯗꯥꯔꯛꯈꯤꯕꯁꯤꯡ ꯃꯇꯝ ꯆꯥꯅ ꯂꯥꯛꯁꯤꯟꯅꯅꯕ ꯍꯣꯠꯅꯕꯒꯤ ꯃꯍꯨꯠ ꯃꯤꯇꯩꯁꯤꯡꯕꯨ ꯌꯦꯛꯅꯕꯁꯤꯡꯒꯤ ꯊꯥꯡꯐꯝ ꯑꯣꯏꯍꯟꯅꯅꯕ ꯍꯣꯠꯅꯔꯤꯕ ꯑꯁꯤꯅ ꯃꯔꯝ ꯑꯣꯏꯔꯒ ꯃꯅꯤꯄꯨꯔꯕꯨ ꯑꯇꯣꯟꯕꯤꯒꯤ ꯃꯆꯥꯒꯨꯝ ꯅꯠꯇ꯭ꯔꯒꯅ ꯂꯣꯏꯅꯝ ꯑꯣꯏꯅ ꯎꯕꯗꯒꯤꯔꯥ ꯍꯥꯏꯕ ꯂꯥꯡꯇꯛꯅꯕ ꯋꯥꯐꯝ ꯂꯩꯔꯛꯂꯤꯕ ꯑꯁꯤ ꯑꯐꯕ ꯈꯨꯗꯝ ꯅꯠꯇꯦ ꯂꯧꯏ꯫ ꯂꯣꯏꯁꯤꯜꯂꯛꯄ ꯑꯣꯏꯅ ꯄꯥꯟꯗꯝ ꯄꯥꯎꯆꯦꯗꯒꯤ ꯑꯇꯣꯞꯄ ꯄꯥꯎ ꯑꯃꯅ, ꯏꯄꯥ ꯏꯄꯨ ꯍꯥꯛꯇꯛꯇꯒꯤ ꯉꯝꯈꯩ ꯉꯥꯛꯃꯤꯟꯅꯔꯛꯂꯕ ꯌꯦꯜꯍꯧ ꯐꯨꯔꯨꯞꯁꯤꯡ ꯄꯨꯟꯁꯤꯟꯕ ꯈꯛꯇꯗ ꯌꯦꯛꯅꯕꯁꯤꯡ ꯊꯦꯡꯅꯕ ꯉꯝꯒꯅꯤ, ꯅꯤꯡꯊꯧ ꯁꯅꯥꯖꯥꯎꯕ꯫ ꯂꯣꯛ ꯁꯚꯥ ꯃꯤꯈꯜꯗ ꯃꯤꯔꯦꯞ ꯑꯣꯏꯅꯕ ꯍꯣꯠꯅꯕꯒꯤ ꯋꯥꯐꯝ ꯂꯩꯇꯦ, ꯁꯅꯥꯖꯥꯎꯕ ꯂꯩꯁꯦꯝꯕ꯫ ꯆꯥꯎꯈꯠꯄ, ꯅꯨꯡꯉꯥꯏ ꯌꯥꯏꯐꯕ ꯃꯅꯤꯄꯨꯔ ꯑꯃ ꯑꯣꯏꯍꯟꯁꯤ ꯍꯥꯏꯔꯕꯗꯤ ꯌꯦꯜꯍꯧ ꯐꯨꯔꯨꯞꯁꯤꯡ ꯄꯨꯟꯁꯤꯟꯁꯤ꯫ ꯏꯄꯥ ꯏꯄꯨ ꯍꯥꯛꯇꯛꯇꯒꯤ ꯑꯋꯥ ꯅꯨꯡꯉꯥꯏ ꯁꯔꯨꯛ ꯌꯥꯃꯤꯟꯅꯗꯨꯅ ꯉꯝꯈꯩ ꯉꯥꯛꯃꯤꯟꯅꯔꯕ ꯌꯦꯜꯍꯧ ꯐꯨꯔꯨꯞꯁꯤꯡ ꯄꯨꯟꯁꯤꯜꯂꯛꯄ ꯈꯛꯇꯗ ꯌꯦꯛꯅꯕꯁꯤꯡ ꯊꯦꯡꯅꯕ ꯉꯝꯒꯅꯤ ꯍꯥꯏꯅ ꯔꯥꯖ꯭ꯌ ꯁꯚꯥꯒꯤ MP ꯅꯤꯡꯊꯧ ꯁꯅꯥꯖꯥꯎꯕ ꯂꯩꯁꯦꯝꯕꯅ ꯐꯣꯡꯗꯣꯛꯈ꯭ꯔꯦ꯫ ꯋꯥꯐꯝ ꯑꯁꯤ Centre for Meitei Pangal Cultural Studies ꯃꯅꯤꯄꯨꯔꯅ ꯁꯤꯟꯗꯨꯅ ꯁꯅꯥ ꯀꯣꯅꯨꯡꯗ ꯉꯁꯤ ꯄꯥꯡꯊꯣꯛꯈꯤꯕ ꯖꯤꯇꯦꯟ ꯈꯥꯏꯗꯦꯝꯅ ꯃ꯭ꯌꯨꯖꯤꯛ ꯀꯝꯄꯣꯖ ꯇꯧꯗꯨꯅ ꯗꯥꯏꯔꯦꯛꯁꯟ ꯄꯤꯕ ꯅꯤꯉꯣꯜ ꯃꯆꯥ ꯂꯩꯔꯤꯉꯩ ꯍꯥꯏꯅ ꯃꯤꯡꯊꯣꯟꯕ ꯃ꯭ꯌꯨꯖꯤꯛ ꯑꯣꯗꯤꯑꯣ ꯑꯦꯜꯕꯝ ꯁꯥꯐꯣꯡꯕꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ ꯃꯩꯇꯩ ꯄꯥꯉꯜ ꯏꯒꯤ ꯈꯣꯡꯒꯨꯜ ꯂꯤꯕ ꯐꯥꯎꯟꯗꯦꯁꯟ ꯀꯃꯤꯇꯤꯒꯤ ꯄ꯭ꯔꯁꯤꯗꯦꯟꯠ BM ꯌꯥꯏꯃ ꯁꯍꯥ, ꯃ꯭ꯌꯨꯖꯤꯛ ꯀꯝꯄꯣꯖꯔ ꯗꯥꯏꯔꯦꯛꯇꯔ ꯖꯤꯇꯦꯟ ꯈꯥꯏꯗꯦꯝ, ꯃꯩꯇꯩ ꯄꯥꯉꯜ ꯀꯥꯎꯟꯁꯤꯜ ꯃꯅꯤꯄꯨꯔꯒꯤ ꯄ꯭ꯔꯁꯤꯗꯦꯟꯠ ꯍꯥꯖꯤ ꯑꯔꯥꯐ ꯑꯃꯗꯤ ꯃꯩꯇꯩ ꯄꯥꯉꯜ ꯋꯦꯜꯐꯤꯌꯔ ꯑꯣꯔꯒꯅꯥꯏꯖꯦꯁꯟꯒꯤ ꯄ꯭ꯔꯁꯤꯗꯦꯟꯠ ꯕꯣꯕꯣꯏ ꯀꯣꯔꯤꯃꯌꯨꯝ ꯌꯥꯎꯅ ꯇꯣꯉꯥꯟ ꯇꯣꯉꯥꯟꯕ ꯃꯤꯑꯣꯏ ꯀꯌꯥꯁꯨ ꯁꯔꯨꯛ ꯌꯥꯈꯤ꯫ ꯊꯧꯔꯝ ꯑꯁꯤꯒ ꯃꯔꯤ ꯂꯩꯅꯅ ꯅꯤꯡꯊꯧ ꯂꯩꯁꯦꯝꯕ ꯁꯅꯥꯖꯥꯎꯕꯅ ꯄꯥꯎꯃꯤꯁꯤꯡꯗ ꯍꯥꯏ, ꯉꯁꯤ ꯆꯥꯐꯣꯡꯂꯤꯕ ꯏꯁꯩ ꯑꯁꯤ ꯏꯅꯤꯡꯊꯧ ꯈꯥꯒꯦꯝꯕꯒꯤ ꯃꯇꯝꯗꯒꯤ ꯈꯨꯟꯗꯥꯔꯛꯈꯤꯕ ꯃꯤꯇꯩ ꯅꯤꯉꯣꯜ ꯃꯆꯥ ꯃꯤꯇꯩ ꯄꯥꯉꯜꯁꯤꯡꯅ ꯂꯧꯔꯛꯈꯤꯕ ꯊꯧꯗꯥꯡꯁꯤꯡꯕꯨ ꯁꯤꯡꯊꯥꯗꯨꯅ ꯋꯥꯟꯊꯣꯛ ꯂꯩꯅ ꯄꯨꯊꯣꯛꯄ ꯏꯁꯩꯅꯤ꯫ ꯏꯁꯩ ꯑꯁꯤꯒꯤ ꯃꯃꯤꯡ ꯈꯛ ꯇꯥꯕꯗ ꯋꯥꯈꯜꯗ ꯏꯃꯣꯁꯅꯦꯜ ꯑꯣꯏꯕ ꯐꯥꯎꯏ꯫ ꯃꯅꯤꯄꯨꯔꯗ ꯍꯧꯖꯤꯛ ꯊꯣꯛꯂꯤꯕ ꯂꯥꯟ ꯑꯁꯤꯗ ꯃꯤꯇꯩ ꯄꯥꯉꯜꯁꯤꯡꯅꯁꯨ ꯑꯉꯝꯕ ꯊꯧꯗꯥꯡ ꯂꯧꯔꯤ꯫ ꯏꯅꯤꯡꯊꯧ ꯈꯥꯒꯦꯝꯕꯒꯤ ꯃꯇꯝꯗꯒꯤ ꯍꯧꯗꯨꯅ ꯂꯝꯗꯝ ꯑꯁꯤꯒꯤ ꯁꯦꯟꯃꯤꯠꯂꯣꯟ ꯑꯃꯗꯤ ꯁꯥ ꯂꯥꯟꯒꯤ ꯑꯍꯣꯡꯕ ꯄꯨꯔꯛꯄꯗ ꯃꯤꯇꯩ ꯄꯥꯉꯜꯁꯤꯡꯅ ꯑꯆꯧꯕ ꯊꯧꯗꯥꯡ ꯀꯌꯥ ꯂꯧꯗꯨꯅ ꯂꯥꯛꯂꯤ꯫ ꯃꯔꯝ ꯑꯁꯤꯅ ꯂꯝꯗꯝ ꯑꯁꯤꯒꯤꯗꯃꯛ ꯃꯤꯇꯩ ꯄꯥꯉꯜꯁꯤꯡꯅ ꯂꯧꯈꯤꯕ ꯊꯧꯗꯥꯡ ꯑꯩꯈꯣꯏꯅ ꯈꯛ ꯀꯥꯎꯊꯣꯛꯄ ꯆꯨꯝꯂꯣꯏ꯫ ꯃꯍꯥꯛꯅ ꯃꯈꯥ ꯇꯥꯔꯗꯨꯅ ꯃꯤꯇꯩ ꯄꯥꯉꯜꯁꯤꯡꯅ ꯂꯧꯈꯤꯕ ꯊꯧꯗꯥꯡ ꯄꯨꯝꯅꯃꯛ ꯃꯇꯝꯒꯤ ꯃꯇꯨꯡ ꯏꯟꯅ ꯄꯨꯋꯥꯔꯤꯅ ꯁꯣꯏꯗꯅ ꯄꯨꯊꯣꯔꯛꯀꯅꯤ꯫ ꯃꯤꯇꯩ ꯑꯃꯗꯤ ꯃꯤꯇꯩ ꯄꯥꯉꯜꯒꯤ ꯂꯩꯅꯔꯤꯕ ꯄꯨꯋꯥꯔꯤ ꯈꯪꯗꯕ ꯑꯅꯧꯕ ꯃꯤꯔꯣꯜ ꯑꯁꯤꯅ ꯑꯃꯒ ꯑꯃꯒꯒꯤ ꯃꯔꯛꯇ ꯅꯨꯡꯉꯥꯏꯅꯔꯣꯏꯗꯕ ꯋꯥꯐꯝꯁꯤꯡ ꯁꯣꯁꯤꯌꯦꯜ ꯃꯤꯗꯤꯌꯥꯗ ꯄꯨꯊꯣꯛꯄꯒꯤ ꯊꯕꯛ ꯑꯁꯤ ꯃꯈꯥ ꯇꯥꯅ ꯇꯧꯔꯣꯏꯁꯤ꯫ ꯑꯩꯈꯣꯏ ꯍꯧꯖꯤꯛ ꯄꯨꯟꯁꯤꯟꯕ ꯃꯇꯝ ꯑꯣꯏꯔꯦ꯫ ꯏꯄꯥ ꯏꯄꯨ ꯍꯥꯛꯇꯛꯇꯒꯤ ꯑꯋꯥ ꯅꯨꯡꯉꯥꯏ ꯁꯔꯨꯛ ꯌꯥꯃꯤꯟꯅꯗꯨꯅ ꯌꯦꯜꯍꯧ ꯐꯨꯔꯨꯞꯁꯤꯡ ꯄꯨꯟꯅ ꯏꯔꯩꯕꯥꯛ ꯏꯔꯝꯗꯝꯒꯤ ꯉꯝꯈꯩ ꯉꯥꯛꯃꯤꯟꯅꯔꯛꯄꯅꯤ꯫ ꯑꯩꯈꯣꯏ ꯄꯨꯟꯁꯤꯟꯕ ꯈꯛꯇꯅ ꯌꯦꯛꯅꯕꯁꯤꯡ ꯊꯦꯡꯅꯕ ꯉꯝꯒꯅꯤ꯫ ꯆꯥꯎꯈꯠꯄ, ꯅꯨꯡꯉꯥꯏ ꯌꯥꯏꯐꯕ ꯃꯅꯤꯄꯨꯔ ꯑꯃ ꯑꯣꯏꯍꯟꯁꯤ ꯍꯥꯏꯔꯕꯗꯤ ꯌꯦꯜꯍꯧ ꯐꯨꯔꯨꯞꯁꯤꯡ ꯄꯨꯟꯁꯤꯟꯁꯤ ꯍꯥꯏꯕ ꯋꯥꯐꯝ ꯊꯝꯂꯗꯨꯅ ꯂꯥꯛꯀꯗꯧꯔꯤꯕ ꯂꯣꯛ ꯁꯚꯥ ꯃꯤꯈꯜꯗ ꯃꯤꯔꯦꯞ ꯑꯣꯏꯅꯕ ꯍꯣꯠꯅꯕꯒꯤ ꯋꯥꯐꯝ ꯂꯩꯇꯦ꯫ ꯄꯥꯔꯇꯤꯒꯤ ꯁꯦꯅꯤꯌꯔ ꯃꯦꯝꯕꯔ ꯀꯌꯥ ꯑꯃ ꯂꯩꯔꯤ ꯑꯃꯗꯤ ꯃꯤꯈꯜꯒꯤꯗꯃꯛ ꯄꯥꯔꯇꯤꯅ ꯂꯧꯔꯛꯄ ꯐꯤꯔꯦꯞꯀꯤ ꯃꯇꯨꯡ ꯏꯟꯅ ꯊꯕꯛ ꯇꯧꯒꯅꯤ ꯍꯥꯏꯈꯤ꯫ ꯑꯗꯣ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫